ꯑꯍꯥꯟꯕꯗ ꯃꯔꯨꯑꯣꯏꯕ ꯄꯥꯎ ꯈꯔ ꯑꯣꯏꯅ ꯀꯨꯀꯤ ꯃꯤꯂꯤꯇꯦꯟꯒꯤ ꯉꯁꯤꯒꯤ ꯑꯀꯟꯕ ꯂꯥꯟꯗꯥꯁꯤꯡꯗ ꯊꯅꯥꯄꯣꯛꯄꯤꯒꯤ ꯈꯨꯟꯖꯥ ꯀꯌꯥ ꯍꯧꯖꯤꯛ ꯈꯨꯜ ꯊꯥꯗꯣꯛꯇꯨꯅ ꯑꯇꯣꯞꯄ ꯁꯥꯐꯒꯗꯕ ꯃꯐꯝꯁꯤꯡꯗ ꯂꯥꯟꯖꯦꯟꯅꯕ ꯌꯥꯎꯅꯔꯤ ꯍꯥꯏꯔꯤ꯫ ꯂꯣꯏꯅꯅ ꯆꯥꯎꯔꯥꯛꯅ ꯉꯁꯤ ꯅꯨꯡꯊꯤꯜꯒꯤ ꯄꯨꯡ 3ꯃꯨꯛ ꯇꯥꯔꯛꯄ ꯐꯥꯎꯕꯗ ꯀꯨꯀꯤꯅ ꯑꯀꯟꯕ ꯃꯑꯣꯡꯗ ꯂꯥꯟꯗꯥꯔꯛꯄꯗꯒꯤ ꯃꯥꯏꯀꯩ ꯑꯅꯤꯗ ꯈꯨꯠ ꯊꯣꯛꯅꯔꯤ ꯍꯥꯏꯔꯤ꯫ ꯆꯥꯎꯔꯥꯛꯅ ꯉꯁꯤ ꯑꯌꯨꯛ ꯄꯨꯡ 10ꯃꯨꯛ ꯇꯥꯔꯛꯄ ꯑꯗꯨꯋꯥꯏꯗꯒꯤ ꯏꯝꯐꯥꯜ ꯏꯁ ꯗꯤꯁꯇ꯭ꯔꯤꯛꯀꯤ ꯃꯅꯨꯡ ꯆꯟꯕ ꯌꯥꯏꯉꯪꯄꯣꯛꯄꯤ ꯄꯨꯂꯤꯁ ꯁ꯭ꯇꯦꯁꯟꯅ ꯀꯣꯟꯕ ꯁꯅꯥꯁꯥꯕꯤꯗ ꯊꯅꯥꯄꯣꯛꯄꯤ ꯑꯃꯗꯤ ꯁꯟꯗꯤ ꯈꯣꯡꯕꯥꯜꯗ ꯀꯨꯀꯤꯁꯤꯡꯅ ꯃꯅꯤꯡꯊꯪꯕ ꯆꯤꯡꯒꯤ ꯑꯃꯗꯤ ꯁꯥꯒ꯭ꯔꯪꯒꯤ ꯃꯥꯏꯀꯩꯗꯒꯤ ꯑꯀꯟꯕ ꯃꯑꯣꯡꯗ ꯂꯥꯟꯗꯥꯔꯛꯈꯤꯕꯅꯤ ꯍꯥꯏꯔꯤ꯫ ꯑꯍꯦꯟꯕ ꯁꯦꯀ꯭ꯌꯨꯔꯤꯇꯤꯁꯨ ꯆꯪꯁꯤꯟꯈ꯭ꯔꯦ ꯍꯥꯏꯔꯤ꯫ ꯂꯣꯏꯅꯅ ꯃꯐꯝ ꯑꯗꯨꯗ ꯂꯩꯔꯤꯕ BSF ꯑꯃꯗꯤ ꯁ꯭ꯇꯦꯠ ꯐꯣꯔꯁꯅꯁꯨ ꯍꯟꯗꯨꯅ ꯅꯣꯡꯃꯩ ꯀꯥꯞꯂꯤ ꯍꯥꯏꯅꯁꯨ ꯄꯥꯎ ꯑꯃꯅ ꯃꯈꯥ ꯇꯥꯅ ꯐꯣꯡꯗꯣꯔꯛꯂꯤ꯫ ꯑꯃꯔꯣꯝꯗꯅ ꯆꯥꯎꯔꯥꯛꯅ ꯄꯨꯡ 3ꯒ ꯃꯤꯅꯤꯠ 15ꯔꯣꯝ ꯇꯥꯕ ꯃꯇꯝꯗ ꯀꯨꯀꯤ ꯃꯤꯂꯤꯇꯦꯟꯁꯤꯡ ꯑꯀꯟꯕ ꯃꯑꯣꯡꯗ ꯂꯥꯟꯗꯥꯁꯤꯜꯂꯛꯄꯗ ꯁ꯭ꯄꯦꯁꯦꯜ ꯀꯃꯥꯟꯗꯣ ꯌꯨꯅꯤꯠ ꯈꯥꯕꯩꯁꯣꯏꯒꯤ ꯑꯃ ꯅꯤꯡꯖꯣꯜꯗ ꯄꯥꯟꯗꯨꯅ ꯑꯁꯣꯛ ꯑꯄꯟ ꯅꯪꯂꯦ ꯍꯥꯏꯔꯤ꯫ ꯍꯥꯏꯔꯤꯕ ꯄꯥꯔꯁꯣꯅꯦꯜꯁꯤꯒꯤ ꯃꯃꯤꯡꯁꯤꯅ ꯍꯔꯤꯗꯥꯁ ꯑꯅꯧꯕ ꯀꯧꯏ ꯍꯥꯏꯔꯤ꯫ ꯆꯍꯤ 37, ꯂꯣꯏꯅꯅ ꯖꯦꯅꯤꯝꯁꯇ ꯂꯩꯀꯠꯅꯔꯤ ꯍꯥꯏꯔꯤ꯫ ꯊꯣꯏꯅ ꯈꯨꯗꯣꯡꯊꯤꯅꯤꯡꯉꯥꯏ ꯑꯣꯏꯗ꯭ꯔꯦ ꯍꯥꯏꯅꯁꯨ ꯄꯥꯎ ꯑꯃꯅ ꯃꯈꯥ ꯇꯥꯅ ꯐꯣꯡꯗꯣꯔꯛꯂꯤ꯫ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎꯁꯤꯡ ꯃꯤꯌꯥꯝꯗ ꯊꯝꯖꯔꯤ꯫ ꯑꯍꯥꯟꯕꯗ, ꯂꯣꯟꯅ ꯂꯝ ꯂꯧꯁꯤꯟꯅꯅꯕ ꯍꯣꯠꯅꯈꯤꯕ ꯂꯩꯇꯦ, ꯂꯤꯒꯦꯜꯒꯤ ꯃꯇꯨꯡ ꯏꯟꯅ ꯍꯣꯠꯅꯕꯗꯤ MPA꯫ ꯊꯥ ꯑꯁꯤꯒꯤ 21ꯗ DM university student ꯌꯨꯅꯤꯌꯟꯅ ꯄꯥꯎꯆꯦꯁꯤꯡꯗ DMU campus ꯃꯅꯨꯡꯗ ꯂꯩꯔꯤꯕ ꯃꯅꯤꯄꯨꯔ ꯕꯦꯗꯃꯤꯟꯇꯟ ꯑꯦꯁꯣꯁꯤꯌꯦꯁꯟꯒꯤ ꯃꯐꯝ ꯑꯁꯤꯕꯨ ꯑꯦꯁꯣꯁꯤꯌꯦꯁꯟ ꯑꯁꯤꯅ ꯂꯣꯟꯅ ꯄꯇꯥ ꯇꯥꯁꯤꯟꯅꯅꯕ ꯍꯣꯠꯅꯔꯝꯂꯦ ꯍꯥꯏꯅ ꯐꯣꯡꯗꯣꯔꯛꯈꯤꯕ ꯑꯗꯨ ꯂꯤꯒꯦꯜꯒꯤ ꯃꯇꯨꯡ ꯏꯟꯅ ꯍꯣꯠꯅꯕꯅꯤ, ꯂꯣꯟꯅ ꯂꯧꯁꯤꯟꯅꯅꯕ ꯍꯣꯠꯅꯈꯤꯕ ꯂꯩꯇꯦ ꯍꯥꯏꯅ ꯃꯅꯤꯄꯨꯔ ꯕꯦꯗꯃꯤꯟꯇꯟ ꯑꯦꯁꯣꯁꯤꯌꯦꯁꯟꯒꯤ ꯖꯦꯅꯔꯦꯜ ꯁꯦꯀ꯭ꯔꯦꯇꯔꯤ H ꯁꯟꯖꯤꯇꯥꯅ ꯁꯦꯡꯗꯣꯔꯛꯂꯤ꯫ ꯍꯤꯔꯝ ꯑꯁꯤꯒꯤ ꯃꯇꯥꯡꯗ ꯉꯁꯤ ꯃꯅꯤꯄꯨꯔ ꯕꯦꯗꯃꯤꯟꯇꯟ ꯑꯦꯁꯣꯁꯤꯌꯦꯁꯟꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯁꯟꯖꯤꯞꯅ ꯃꯈꯥ ꯇꯥꯔꯗꯨꯅ ꯍꯥꯏ, ꯄꯇꯥ ꯇꯥꯅꯕ ꯍꯣꯠꯅꯔꯤꯕ ꯃꯐꯝ ꯑꯁꯤ ꯃꯅꯤꯄꯨꯔ ꯕꯦꯗꯃꯤꯟꯇꯟ ꯑꯦꯁꯣꯁꯤꯌꯦꯁꯟ, MBAꯒꯤ ꯃꯈꯥꯗ ꯂꯩꯒꯗꯕ ꯅꯠꯇꯦ꯫ ꯂꯩꯉꯥꯛꯀꯤ ꯌꯨꯊ ꯑꯦꯐꯤꯌꯔꯁ ꯑꯦꯟ ꯁ꯭ꯄꯣꯔꯠ, ꯌꯥꯁꯀꯤ ꯃꯤꯡꯗ ꯂꯩꯒꯗꯕꯅꯤ꯫ MBAꯗꯤ ꯆꯨꯝꯅꯒꯤ ꯄꯥꯔꯠꯅꯔ ꯑꯣꯏꯅ ꯂꯩꯔꯝꯕ ꯈꯛꯇꯅꯤ꯫ ꯃꯔꯝ ꯑꯗꯨꯅ DM university student ꯌꯨꯅꯤꯌꯟꯅꯁꯨ ꯃꯍꯩꯔꯣꯏꯁꯤꯡ ꯑꯃꯗꯤ ꯇꯨꯡꯒꯤ ꯁꯥꯟꯅꯔꯣꯏꯁꯤꯡꯒꯤ ꯌꯦꯡꯗꯨꯅ ꯁ꯭ꯄꯣꯔꯠ ꯗꯤꯄꯥꯔꯠꯃꯦꯟꯠꯀꯤ ꯃꯤꯍꯨꯠꯁꯤꯡ ꯌꯥꯎꯅ ꯄꯨꯟꯅ ꯐꯝꯃꯤꯟꯅꯗꯨꯅ ꯋꯥꯔꯣꯏꯁꯤꯟ ꯄꯨꯔꯛꯅꯕ ꯍꯣꯠꯅꯃꯤꯟꯅꯁꯤ ꯍꯥꯏꯅꯁꯨ ꯑꯄꯤꯜ ꯇꯧꯔꯛꯂꯤ꯫ ꯃꯍꯥꯛꯅ ꯍꯥꯏ, MBA ꯑꯁꯤ ꯏꯪ 1962ꯗ ꯔꯦꯖꯤꯁꯇꯔ ꯇꯧꯔꯕ ꯃꯇꯨꯡꯗ ꯏꯪ 1970ꯒꯤ ꯃꯇꯝꯗ ꯃꯇꯝ ꯑꯗꯨꯒꯤ ꯂꯩꯉꯥꯛꯅ MBA indoor stadium ꯑꯁꯤ ꯁꯦꯝꯒꯠꯇꯨꯅ ꯏꯪ 1983ꯗ ꯁꯪꯒꯥꯗꯨꯅ MBAꯗ ꯁꯤꯟꯅꯕꯤꯗꯨꯅ ꯉꯁꯤ ꯐꯥꯎꯕ ꯁꯦꯟꯅꯗꯨꯅ ꯂꯥꯛꯄꯅꯤ꯫ ꯑꯦꯁꯣꯁꯤꯌꯦꯁꯟ ꯑꯁꯤꯅ ꯉꯁꯤ ꯐꯥꯎꯕꯗ ꯆꯍꯤ 40 ꯍꯦꯟꯅ ꯃꯐꯝ ꯑꯁꯤꯒꯤ ꯃꯇꯦꯡꯅ ꯁꯥꯟꯅꯔꯣꯏ ꯀꯌꯥ ꯌꯣꯛꯈꯠꯇꯨꯅ ꯅꯦꯁꯅꯦꯜ, ꯏꯟꯇꯔꯅꯦꯁꯅꯦꯜꯒꯤ ꯊꯥꯛꯇ ꯁꯥꯟꯅꯔꯣꯏ ꯀꯌꯥ ꯄꯨꯊꯣꯛꯇꯨꯅ ꯂꯝꯗꯝ ꯑꯁꯤꯒꯤ ꯃꯥꯏ ꯄꯨꯔꯛꯄ ꯉꯝꯈ꯭ꯔꯦ꯫ ꯂꯣꯏꯅꯅ ꯃꯇꯝ ꯃꯇꯝꯒꯤ ꯑꯣꯏꯅ ꯂꯩꯉꯥꯛꯀꯤ ꯐꯝꯅꯥꯏꯕꯁꯤꯡ, DG, director, deputy CM ꯌꯥꯎꯅ ꯑꯦꯁꯣꯁꯤꯌꯦꯁꯟ ꯑꯁꯤꯒꯤ ꯄ꯭ꯔꯁꯤꯗꯦꯟ ꯑꯣꯏꯗꯨꯅ ꯁꯥꯟꯅꯔꯣꯏꯁꯤꯡ ꯌꯣꯛꯈꯠꯅꯕ ꯑꯆꯧꯕ ꯊꯧꯗꯥꯡ ꯀꯌꯥ ꯂꯧꯗꯨꯅ ꯂꯥꯛꯂꯤ꯫ MBAꯅ ꯂꯩꯔꯛꯄꯗꯒꯤ ꯉꯁꯤ ꯐꯥꯎꯕ ꯀꯣꯂꯦꯖ ꯑꯃꯗꯤ ꯌꯨꯅꯤꯚꯔꯁꯤꯇꯤꯒꯤ ꯇ꯭ꯔꯥꯌꯦꯜ ꯀꯝꯄꯤꯇꯤꯁꯟ, ꯖꯣꯅꯦꯜ ꯑꯃꯗꯤ ꯅꯦꯁꯅꯦꯜ ꯀꯝꯄꯤꯇꯤꯁꯟ ꯀꯌꯥꯗꯁꯨ ꯃꯇꯦꯡ ꯄꯥꯡꯗꯨꯅꯁꯨ ꯂꯥꯛꯂꯤ꯫ ꯁ꯭ꯄꯣꯔꯠꯀꯤ ꯃꯐꯝ ꯍꯥꯏꯕꯁꯤ ꯏꯗꯨꯀꯦꯁꯟꯒꯤ ꯁꯔꯨꯛ ꯑꯃꯅꯤ꯫ ꯂꯣꯏꯅꯅ MBA ꯍꯥꯏꯕꯁꯤꯁꯨ ꯃꯅꯤꯄꯨꯔ ꯃꯤꯌꯥꯝ ꯄꯨꯝꯕꯒꯤꯅꯤ꯫ ꯁꯥꯟꯅꯔꯣꯏ ꯑꯃꯅ ꯃꯤꯡꯆꯠ ꯄꯨꯔꯛꯄ ꯍꯥꯏꯕꯁꯤ MBA ꯈꯛꯇꯒꯤ ꯅꯠꯇꯦ, ꯃꯅꯤꯄꯨꯔ ꯄꯨꯝꯕꯒꯤꯅꯤ꯫ MBA ꯍꯥꯏꯕꯁꯤ ꯀꯣꯂꯦꯖ, ꯌꯨꯅꯤꯚꯔꯁꯤꯇꯤꯒꯨꯝꯅ ꯏꯟꯁꯇꯤꯇ꯭ꯌꯨꯠ ꯑꯃꯅꯤ꯫ ꯃꯁꯤꯅ ꯉꯁꯤ ꯉꯁꯤꯁꯨ ꯃꯥꯂꯦꯝꯒꯤ ꯊꯥꯛꯇ ꯐꯥꯎꯕ ꯁꯥꯟꯅꯔꯣꯏ ꯀꯌꯥ ꯄꯨꯊꯣꯛꯇꯨꯅ ꯃꯅꯤꯄꯨꯔꯒꯤ ꯃꯤꯡꯆꯠ ꯄꯨꯔꯛꯄ ꯂꯦꯞꯇ꯭ꯔꯤ ꯍꯥꯏꯅꯁꯨ ꯃꯍꯥꯛꯅ ꯐꯣꯡꯗꯣꯛꯈꯤ꯫ ꯑꯃꯔꯣꯝꯗ, ꯀꯥꯡꯄꯣꯛꯄꯤ ꯗꯤꯁꯇ꯭ꯔꯤꯛꯀꯤ ꯃꯅꯨꯡꯗ ꯂꯩꯕ ꯌꯦꯜꯍꯧ ꯐꯨꯔꯨꯞꯀꯤ ꯈꯨꯜꯁꯤꯡ ꯏꯪ 2020ꯗꯒꯤ ꯆꯦꯡ ꯄꯤꯗ꯭ꯔꯦ꯫ ꯍꯃꯥꯏ꯫ ꯀꯥꯡꯄꯣꯛꯄꯤ ꯗꯤꯁꯇ꯭ꯔꯤꯛꯀꯤ ꯃꯅꯨꯡꯗ ꯂꯩꯔꯤꯕ ꯂꯥꯏꯀꯣꯡꯀꯣꯝ ꯚꯤꯂꯦꯖ, ꯄꯨꯔꯨꯝ ꯈꯨꯂꯦꯟ ꯚꯤꯂꯦꯖ ꯑꯃꯗꯤ ꯐꯥꯏꯖꯣꯜ ꯈꯔꯝ ꯚꯤꯂꯦꯖ ꯑꯁꯤ ꯅꯞꯁꯥꯒꯤ ꯃꯈꯥꯗ ꯄꯤꯕ ꯆꯦꯡ ꯆꯍꯤ ꯈꯔꯒꯤ ꯑꯣꯏꯅ ꯃꯤꯔꯥꯏꯗꯨꯅ ꯀꯨꯝꯖꯥ ꯏꯪ 2020ꯗꯒꯤ ꯐꯪꯗꯅ ꯂꯥꯛꯂꯤ ꯑꯃꯗꯤ ꯌꯦꯡꯁꯤꯟꯕꯤꯅꯕ ꯂꯩꯇꯕꯒꯤ ꯃꯃꯤ ꯇꯥꯔꯤ ꯍꯥꯏꯅ ꯏꯟꯗꯤꯖꯤꯅꯁ ꯃꯥꯗꯔ ꯑꯦꯁꯣꯁꯤꯌꯦꯁꯟ ꯍꯥꯎꯃꯤ ꯏꯃꯥꯅ ꯊꯥꯗꯣꯔꯛꯄ ꯆꯦꯔꯣꯜ ꯑꯃꯅ ꯍꯥꯏꯔꯤ꯫ ꯂꯨꯞ ꯑꯁꯤꯒꯤ ꯄ꯭ꯔꯁꯤꯗꯦꯟ ꯗꯣꯛꯇꯔ ꯁꯅꯥꯇꯝꯐꯥ ꯔꯥꯖꯀꯨꯃꯥꯔꯤꯅ ꯊꯥꯗꯣꯔꯛꯄ ꯆꯦꯔꯣꯜ ꯑꯃꯅ ꯍꯥꯏ, ꯀꯨꯝꯖꯥ ꯏꯪ 2023ꯒꯤ ꯃꯦ 3ꯗꯒꯤ ꯊꯣꯛꯂꯤꯕ ꯏꯔꯥꯡ ꯑꯁꯤꯒꯤ ꯈꯨꯗꯣꯡꯆꯥꯕ ꯂꯧꯔꯒ ꯍꯥꯏꯔꯤꯕ ꯈꯨꯜꯁꯤꯡ ꯑꯁꯤꯗ ꯉꯁꯤ ꯐꯥꯎꯕ ꯆꯦꯡ ꯃꯔꯨ ꯑꯃ ꯐꯥꯎꯕ ꯄꯤꯗꯅ ꯂꯥꯛꯂꯤ꯫ ꯃꯁꯤꯒꯤ ꯃꯇꯥꯡꯗ ꯈꯨꯜꯁꯤꯡꯗꯒꯤ ꯋꯥꯀꯠ ꯑꯃ ꯂꯥꯛꯄꯒꯤ ꯃꯇꯨꯡ ꯏꯟꯅ ꯂꯥꯏꯀꯣꯠ ꯐꯥꯏꯖꯣꯜ ꯈꯔꯝ ꯚꯤꯂꯦꯖ ꯌꯨꯝꯊꯣꯡ 42 ꯑꯃꯗꯤ ꯂꯥꯏꯀꯣꯠ ꯀꯣꯝ ꯚꯤꯂꯦꯖ ꯌꯨꯝꯊꯣꯡ 40 ꯑꯁꯤ ꯂꯨꯡꯇꯤꯟ ꯁꯕ ꯗꯤꯕꯤꯖꯟꯒꯤ ꯃꯅꯨꯡ ꯆꯜꯂꯤ꯫ FTS ꯁꯦꯟꯇꯔꯅ ꯇꯨꯏꯟꯆꯤꯟ ꯚꯤꯂꯦꯖ, ꯀꯥꯡꯄꯣꯛꯄꯤ ꯗꯤꯁꯇ꯭ꯔꯤꯛꯅꯤ꯫ ꯑꯗꯨꯕꯨ ꯈꯨꯜ ꯑꯁꯤꯒꯤ ꯕꯦꯅꯤꯐꯤꯁꯔꯤꯁꯤꯡꯅ ꯍꯧꯈꯤꯕ ꯆꯍꯤ ꯏꯪ 2020ꯒꯤ ꯑꯣꯛꯇꯣꯕꯔ ꯊꯥꯗꯒꯤ ꯆꯦꯡ ꯐꯪꯗꯅ ꯂꯥꯛꯂꯤ꯫ ꯄꯨꯔꯨꯝ ꯈꯨꯂꯦꯟ ꯚꯤꯂꯦꯖ ꯑꯁꯤ ꯑꯦꯖꯦꯟ ꯃꯥꯡꯁꯥ ꯇꯧꯊꯥꯡꯅ ꯄꯥꯏꯔꯝꯃꯤ꯫ ꯑꯗꯨꯕꯨ ꯅꯞꯁꯥꯒꯤ ꯆꯦꯡ ꯑꯁꯤ ꯏꯪ 2023ꯒꯤ ꯖꯨꯂꯥꯏ ꯊꯥꯗꯒꯤ ꯆꯦꯡ ꯐꯪꯗꯅ ꯂꯥꯛꯂꯤ꯫ ꯂꯣꯏꯅꯅ ꯔꯦꯁꯟ ꯀꯥꯔꯗꯁꯨ ꯃꯥꯡꯁꯥ ꯇꯧꯊꯥꯡꯅ ꯔꯤꯅ꯭ꯌꯨ ꯇꯧꯅꯕꯅꯤ ꯍꯥꯏꯅ ꯄꯥꯏꯁꯤꯟꯈ꯭ꯔꯦ ꯍꯥꯏꯔꯤ꯫ ꯍꯥꯏꯔꯤꯕ ꯈꯨꯜ ꯑꯍꯨꯝꯒꯤ ꯆꯦꯡ ꯐꯪꯗꯕꯁꯤ ꯃꯅꯤꯄꯨꯔ ꯂꯩꯉꯥꯛꯀꯤ ꯃꯔꯤ ꯂꯩꯅꯕ ꯀꯦꯞ NPD minister L ꯁꯨꯁꯤꯟꯗ꯭ꯔꯣꯗ ꯆꯍꯤ ꯑꯁꯤꯒꯤ ꯑꯣꯛꯇꯣꯕꯔ 9ꯗ ꯃꯔꯤ ꯂꯩꯅꯕ ꯆꯦ ꯆꯥꯡꯁꯤꯡ ꯂꯣꯏꯅꯅ ꯋꯥꯀꯠꯈ꯭ꯔꯦ꯫ ꯑꯗꯨꯕꯨ ꯉꯁꯤ ꯐꯥꯎꯕ ꯋꯥꯀꯠ ꯇꯥꯕꯒꯤ ꯃꯃꯤ ꯎꯗ꯭ꯔꯤ꯫ ꯃꯁꯤꯒꯤ ꯃꯇꯥꯡꯗ ꯆꯤꯐ ꯃꯤꯅꯤꯁꯇꯔꯅ ꯈꯨꯗꯛꯇ ꯃꯤꯠꯌꯦꯡ ꯆꯪꯗꯨꯅ ꯀꯥꯡꯄꯣꯛꯄꯤ ꯗꯤꯁꯇ꯭ꯔꯤꯛ ꯃꯅꯨꯡꯗ ꯂꯩꯔꯤꯕ ꯆꯦꯡ ꯐꯪꯗ꯭ꯔꯤꯕ ꯈꯨꯜꯁꯤꯡ ꯈꯨꯗꯛꯇ ꯆꯦꯡ ꯐꯪꯍꯟꯅꯅꯕ ꯍꯣꯠꯅꯕꯤꯌꯨ꯫ ꯌꯦꯜꯍꯧ ꯐꯨꯔꯨꯞꯁꯤꯡꯒꯤ ꯃꯅꯥꯛ ꯅꯛꯄ ꯗꯤꯁꯇ꯭ꯔꯤꯛꯁꯤꯡꯗ ꯍꯥꯟꯅꯒꯨꯝ ꯏꯝꯐꯥꯜ ꯏꯁꯇ ꯆꯪꯁꯤꯟꯐꯝ ꯊꯣꯛꯏ ꯍꯥꯏꯅꯁꯨ ꯆꯦꯔꯣꯜ ꯑꯁꯤꯅ ꯃꯈꯥ ꯇꯥꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯑꯦꯅꯨꯋꯦꯜ ꯑꯥꯔꯠ ꯑꯦꯛꯖꯤꯕꯤꯁꯟ ꯄꯥꯡꯊꯣꯛꯈ꯭ꯔꯦ꯫ ꯑꯥꯔꯠ ꯁꯣꯁꯥꯏꯇꯤ ꯃꯅꯤꯄꯨꯔꯅ ꯁꯤꯟꯗꯨꯅ 16ꯁꯨꯕ Annual Art Exhibition including Photography 2024 ꯉꯁꯤ ꯄꯦꯂꯦꯁ ꯀꯝꯄꯥꯎꯟꯗ ꯂꯩꯕ ꯃꯅꯤꯄꯨꯔ ꯁ꯭ꯇꯦꯠ ꯑꯥꯔꯠ ꯒꯦꯂꯔꯤꯗ ꯄꯥꯡꯊꯣꯛꯈ꯭ꯔꯦ꯫ ꯊꯧꯔꯝ ꯑꯗꯨꯗ ꯑꯥꯔꯠ ꯑꯦꯟ ꯀꯜꯆꯔꯒꯤ ꯀꯃꯤꯁꯅꯔ ꯑꯦꯝ ꯖꯣꯏ, ꯑꯥꯔꯠ ꯁꯣꯁꯥꯏꯇꯤ, ꯑꯥꯔꯠꯄꯨ ꯄꯥꯝꯖꯕ ꯃꯤꯑꯣꯏ ꯀꯌꯥ ꯁꯔꯨꯛ ꯌꯥꯈꯤ꯫ ꯊꯧꯔꯝ ꯑꯗꯨꯒꯤ ꯁꯔꯨꯛ ꯑꯃ ꯑꯣꯏꯅ ASM Annual Art Award 2024ꯁꯨ ꯂꯥꯟꯊꯣꯛꯈꯤ꯫ ꯊꯧꯔꯝꯒ ꯃꯔꯤ ꯂꯩꯅꯅ ꯀꯃꯤꯁꯅꯔ ꯑꯦꯝ ꯖꯣꯏꯅ ꯈꯨꯟꯅꯥꯏ ꯑꯃ ꯑꯑꯣꯟꯕ, ꯈꯨꯟꯅꯥꯏ ꯑꯗꯨꯒꯤ ꯐꯤꯕꯝ ꯈꯪꯕ ꯉꯝꯃꯤ꯫ ꯂꯩꯉꯥꯛꯀꯤ ꯃꯥꯏꯀꯩꯗꯒꯤ ꯑꯥꯔꯇꯤꯁꯁꯤꯡꯗ ꯄꯥꯡꯕ ꯌꯥꯕ ꯃꯇꯦꯡ ꯄꯥꯡꯅꯕ ꯍꯣꯠꯅꯔꯤ꯫ ꯁ꯭ꯇꯦꯠ ꯑꯁꯤꯗ ꯂꯩꯔꯤꯕ ꯁꯦꯟꯖꯥꯎ ꯄꯥꯏꯕꯁꯤꯡꯅꯁꯨ ꯑꯥꯔꯇꯤꯁꯁꯤꯡꯕꯨ ꯌꯣꯛꯈꯠꯄꯤꯕ ꯆꯪꯏ ꯍꯥꯏꯈꯤ꯫ ꯑꯃꯔꯣꯝꯗꯅ ꯃꯅꯤꯄꯨꯔꯤ ꯁꯥꯍꯤꯇ꯭ꯌ ꯄꯔꯤꯁꯠ ꯊꯧꯕꯥꯜꯒꯤ ꯆꯍꯤꯒꯤ ꯃꯤꯐꯝ ꯄꯥꯡꯊꯣꯛꯈ꯭ꯔꯦ꯫ ꯃꯅꯤꯄꯨꯔꯤ ꯁꯥꯍꯤꯇ꯭ꯌ ꯄꯔꯤꯁꯠ ꯊꯧꯕꯥꯜ ꯃꯥꯁꯥ ꯋꯥꯡꯖꯤꯡꯒꯤ 22ꯁꯨꯕ ꯆꯍꯤꯒꯤ ꯃꯤꯐꯝꯒ ꯂꯣꯏꯅꯅ ꯆꯦꯐꯣꯡ ꯑꯃꯁꯨꯡ ꯂꯥꯏꯔꯤꯛ ꯐꯣꯡꯕꯒꯤ ꯊꯧꯔꯝ ꯉꯁꯤ ꯈꯣꯔꯤꯔꯣꯜ ꯁꯪꯂꯦꯟ ꯋꯥꯡꯖꯤꯡꯗ ꯄꯥꯡꯊꯣꯛꯈ꯭ꯔꯦ꯫ ꯊꯧꯔꯝ ꯑꯗꯨꯗ ꯃꯅꯤꯄꯨꯔꯤ ꯁꯥꯍꯤꯇ꯭ꯌ ꯄꯔꯤꯁꯠ ꯏꯝꯐꯥꯜꯒꯤ ꯄ꯭ꯔꯁꯤꯗꯦꯟꯠ ꯂꯣꯡꯖꯝ ꯖꯥꯏꯆꯟꯗ꯭ꯔꯅ ꯑꯊꯣꯏꯕ ꯃꯤꯊꯨꯡ, ꯃꯅꯤꯄꯨꯔꯤ ꯁꯥꯍꯤꯇ꯭ꯌ ꯄꯔꯤꯁꯠ ꯊꯧꯕꯥꯜ ꯗꯤꯁꯇ꯭ꯔꯤꯛ ꯃꯁꯥ ꯋꯥꯡꯖꯤꯡꯒꯤ ꯄ꯭ꯔꯁꯤꯗꯦꯟꯠ ꯃꯣꯏꯔꯥꯡꯊꯦꯝ ꯔꯥꯖꯦꯟꯗ꯭ꯔꯅ ꯊꯧꯔꯝ ꯃꯄꯨ ꯑꯃꯁꯨꯡ ꯃꯅꯤꯄꯨꯔꯤ ꯁꯥꯍꯤꯇ꯭ꯌ ꯄꯔꯤꯁꯠ ꯏꯝꯐꯥꯜꯒꯤ ꯁꯦꯀ꯭ꯔꯦꯇꯔꯤ ꯗꯣꯛꯇꯔ ꯑꯦꯂꯥꯡꯕꯝ ꯄ꯭ꯔꯚꯥꯇꯅ ꯑꯈꯟꯅꯕ ꯃꯤꯊꯨꯡ ꯑꯣꯏꯅ ꯁꯔꯨꯛ ꯌꯥꯈꯤ꯫ ꯊꯧꯔꯝ ꯑꯗꯨꯒꯤ ꯃꯅꯨꯡ ꯆꯟꯅ ꯃꯅꯤꯄꯨꯔꯤ ꯁꯥꯍꯤꯇ꯭ꯌ ꯄꯔꯤꯁꯠ ꯊꯧꯕꯥꯜ ꯗꯤꯁꯇ꯭ꯔꯤꯛ ꯃꯁꯥꯒꯤ ꯆꯍꯤꯒꯤ ꯈꯣꯔꯤꯔꯣꯜꯒꯤ ꯆꯦꯐꯣꯡ ꯈꯣꯔꯤ ꯏꯍꯨꯜ ꯐꯣꯡꯕꯒ ꯂꯣꯏꯅꯅ ꯂꯥꯏꯔꯤꯛ ꯑꯍꯨꯝꯁꯨ ꯍꯧꯅꯕꯤ ꯃꯇꯨꯡ ꯏꯟꯅ ꯐꯣꯡꯈꯤ꯫ ꯉꯁꯤ ꯐꯣꯡꯈꯤꯕ ꯂꯥꯏꯔꯤꯛꯁꯤꯡ ꯑꯗꯨꯗꯤ ꯇꯦꯛꯆꯝ ꯔꯥꯃꯦꯁꯣꯔꯅ ꯏꯕ ꯗꯣꯛꯇꯔ ꯌꯨꯝꯅꯥꯝ ꯃꯍꯦꯟꯗ꯭ꯔ ꯀꯨꯃꯥꯔ ꯑꯃꯁꯨꯡ ꯃꯥꯒꯤ ꯄꯨꯟꯁꯤ ꯈꯣꯡꯆꯠ, ꯅꯍꯥꯛꯄꯝ ꯕꯦꯕꯦꯅ ꯏꯕ ꯋꯥꯔꯤ ꯂꯤꯁꯥꯡ ꯅꯣꯚꯦꯜ ꯀꯨꯟꯗꯣ ꯄꯔꯦꯡꯅ ꯀꯪꯗ꯭ꯔꯤꯉꯩ ꯑꯃꯁꯨꯡ ꯑꯏꯕ ꯑꯁꯤꯃꯛꯀꯤ ꯇ꯭ꯔꯤꯂꯣꯖꯤꯒꯤ ꯂꯥꯏꯔꯤꯛ ꯃꯃꯜ ꯅꯥꯏꯗ꯭ꯔꯕ ꯈꯨꯗꯣꯜꯅꯤ꯫ ꯃꯁꯤꯒꯤ ꯃꯊꯛꯇ ꯍꯩꯔꯣꯛꯇꯒꯤ ꯈꯨꯟꯗꯣꯡꯕꯝ ꯒꯨꯅꯃꯅꯤ ꯂꯩꯃꯅ ꯁꯩꯔꯦꯡꯕ ꯂꯤꯔꯤꯛꯁ ꯊꯃꯣꯏꯒꯤ ꯊꯝꯕꯥꯜ, ꯂꯥꯏꯌꯣꯟꯅꯨꯡꯗ ꯍꯥꯏꯅ ꯃꯤꯡꯊꯣꯟꯕ ꯂꯝꯗꯝ ꯑꯁꯤꯒꯤ ꯃꯩꯔꯥ ꯄꯥꯏꯕꯤ ꯃꯩꯔꯥ ꯄꯥꯏꯕꯤꯁꯤꯡ ꯁꯩꯊꯥꯕ ꯏꯁꯩꯒꯤ ꯗꯤꯁꯛ ꯑꯃꯁꯨ ꯐꯣꯡꯈꯤ꯫ ꯏꯁꯩ ꯑꯁꯤ ꯕꯤ.ꯀꯦ. ꯃꯩꯁꯅꯥꯝꯅ ꯁꯩꯔꯦꯡꯕ ꯃ꯭ꯌꯨꯖꯤꯛ ꯑꯣꯏꯔꯒ ꯁꯨꯔꯦꯁ ꯑꯃꯁꯨꯡ ꯂꯛꯁꯃꯤꯅ ꯁꯩꯁꯛꯄ ꯁꯩꯁꯛꯄꯤ ꯑꯣꯏꯔꯤ꯫ ꯊꯧꯔꯝꯒꯤ ꯁꯔꯨꯛ ꯑꯃ ꯑꯣꯏꯅ ꯃꯅꯤꯄꯨꯔꯗ ꯅꯥꯠꯀ ꯃꯔꯤ ꯂꯩꯅꯕ ꯂꯝꯗ ꯃꯁꯛ ꯊꯣꯛꯅ ꯊꯕꯛ ꯇꯧꯔꯤꯕ ꯈꯨꯟꯅꯥꯏꯗ ꯐꯤꯗꯥ ꯑꯃ ꯐꯪꯂꯕ ꯃꯤꯊꯣꯏ ꯃꯤꯍꯦꯟꯕꯁꯤꯡꯒ ꯈꯧꯔꯤ ꯏꯍꯨꯜ ꯆꯦꯐꯣꯡꯅ ꯎꯅꯗꯨꯅ ꯋꯥꯔꯤ ꯁꯥꯈꯤꯕ ꯃꯤꯊꯣꯏ ꯃꯤꯍꯦꯟ ꯇꯝ ꯇꯦꯟꯊꯥꯗꯒꯤ ꯔꯥꯀꯦꯁ ꯅꯥꯎꯔꯦꯝ, ꯖꯔꯅꯦꯂꯤꯁ, ꯑꯏꯕ, ꯐꯤꯂꯝ ꯄꯨꯊꯣꯛꯂꯣꯏ, ꯁꯣꯁꯤꯌꯦꯜ ꯑꯦꯟ ꯀꯜꯆꯔꯦꯜ ꯑꯦꯛꯇꯤꯚꯤꯁꯇꯁꯨ ꯄꯔꯤꯁꯠꯀꯤ ꯃꯥꯏꯀꯩꯗꯒꯤ ꯑꯆꯝꯕ ꯈꯨꯗꯣꯜ ꯇꯝꯕ ꯏꯀꯥꯏ ꯈꯨꯝꯅꯕ ꯎꯠꯈꯤ꯫ ꯉꯁꯤꯒꯤ ꯊꯧꯔꯝ ꯑꯗꯨꯗ ꯈꯧꯔꯤꯔꯣꯜꯕꯨ ꯅꯨꯡꯁꯤꯕ ꯄꯥꯝꯖꯕ ꯃꯤꯑꯣꯏ ꯀꯌꯥꯅ ꯁꯔꯨꯛ ꯌꯥꯈꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯑꯦꯛꯁꯤꯗꯦꯟꯗ ꯂꯩꯈꯤꯗ꯭ꯔꯦ꯫ ꯂꯥꯏꯕꯛ ꯊꯤꯕ ꯊꯧꯗꯣꯛ ꯑꯃ ꯑꯣꯏꯅ ꯉꯁꯤ ꯅꯨꯡꯊꯤꯜ ꯄꯨꯡ 12ꯒ ꯃꯤꯅꯤꯠ 20ꯂꯣꯝ ꯇꯥꯕ ꯃꯇꯝꯗ ꯏꯁꯤꯡ ꯄꯨꯕ ꯇꯦꯡꯀꯤ ꯒꯥꯔꯤ ꯑꯃꯅ ꯊꯣꯝꯕꯗ ꯑꯍꯜ ꯑꯃ ꯂꯩꯈꯤꯗ꯭ꯔꯦ꯫ ꯊꯧꯗꯣꯛ ꯑꯁꯤ ꯉꯁꯤ ꯏꯝꯐꯥꯜ ꯋꯦꯁꯀꯤ ꯔꯥꯖꯚꯣꯟ ꯂꯝꯕꯤꯒꯤ ꯒꯣꯂꯥꯏ ꯃꯅꯥꯛꯇ ꯊꯣꯛꯈꯤꯕꯅꯤ꯫ ꯏꯁꯤꯡ ꯄꯨꯕ ꯇꯦꯡꯀꯤ registration number NL01G0903 ꯑꯁꯤꯅ Honda Activa registration number MN01AM 9923 ꯑꯃꯗ ꯊꯣꯝꯕꯗꯒꯤ ꯑꯦꯛꯇꯤꯚꯥ ꯑꯗꯨꯗ ꯇꯣꯡꯗꯨꯅ ꯂꯥꯛꯄ ꯑꯍꯜ ꯑꯗꯨ ꯈꯨꯗꯛꯇ ꯂꯩꯈꯤꯗꯕꯅꯤ꯫ ꯂꯩꯈꯤꯗ꯭ꯔꯕ ꯑꯍꯜ ꯑꯗꯨ ꯂꯪꯊꯕꯥꯜ ꯄꯨꯈꯝ ꯀꯕꯨꯏ ꯈꯨꯜꯒꯤ ꯗꯣꯛꯇꯔ ꯒꯥꯡꯃꯩ ꯃꯩꯔꯥꯖꯥꯎ ꯀꯧꯏ꯫ ꯃꯍꯥꯛꯄꯨ ꯊꯣꯝꯂꯝꯂꯤꯕ ꯏꯁꯤꯡ ꯇꯦꯡꯀꯤ ꯒꯥꯔꯤ ꯑꯃꯗꯤ ꯒꯥꯔꯤ ꯑꯗꯨꯕꯨ ꯊꯧꯔꯤꯕ ꯗ꯭ꯔꯥꯏꯚꯔ ꯄꯨꯂꯤꯁꯅ ꯐꯥꯒꯠꯈ꯭ꯔꯦ ꯍꯥꯏꯔꯤ꯫ ꯑꯇꯣꯞꯄ ꯄꯥꯎ ꯑꯃꯅ, ꯐꯝ ꯃꯨꯟꯈꯤꯕꯗꯨꯗꯤ ꯑꯔꯥꯏꯕꯅꯤ, ꯂꯩꯕꯥꯛ ꯑꯁꯤ ꯑꯃꯨꯛꯇ ꯍꯥꯟꯅ ꯀꯜꯂꯝꯈꯤꯒꯦ, ꯆꯤꯐ ꯃꯤꯅꯤꯁꯇꯔ꯫ ꯃꯅꯤꯄꯨꯔꯕꯨ ꯃꯆꯦꯠ ꯃꯆꯦꯠ ꯇꯥꯅ ꯊꯨꯒꯥꯏꯅꯕ ꯍꯣꯠꯅꯔꯝꯂꯤꯕ ꯀꯥꯡꯕꯨꯅ ꯉꯁꯤꯗꯤ ꯃꯔꯩꯕꯥꯛ ꯅꯤꯡꯕ ꯁꯥꯗꯨꯅ ꯑꯄꯨꯟꯕꯒꯤ ꯁꯛꯇꯝ ꯀꯥꯏꯗꯅꯕ ꯍꯣꯠꯅꯔꯤꯕ ꯂꯩꯉꯥꯛ ꯑꯁꯤꯗ ꯈꯨꯗꯣꯝꯕꯤ ꯊꯤꯟꯗꯨꯅ ꯋꯥ ꯉꯥꯡꯂꯛꯄ ꯑꯁꯤ ꯑꯉꯛꯄ ꯐꯥꯎꯏ꯫ ꯆꯤꯐ ꯃꯤꯅꯤꯁꯇꯔꯒꯤ ꯐꯝ ꯃꯨꯟꯈꯤꯕ ꯑꯗꯨꯗꯤ ꯑꯔꯥꯏꯕꯅꯤ, ꯂꯩꯕꯥꯛ ꯑꯁꯤ ꯑꯃꯨꯛꯇ ꯍꯥꯟꯅ ꯀꯜꯂꯝꯈꯤꯒꯦ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ ꯋꯥꯐꯝ ꯑꯁꯤ ꯂꯩꯕꯥꯛ ꯑꯁꯤꯒꯤ ꯄ꯭ꯔꯥꯏꯝ ꯃꯤꯅꯤꯁꯇꯔ ꯑꯣꯏꯔꯝꯕ ꯑꯇꯜ ꯕꯤꯍꯥꯔꯤ ꯕꯥꯖꯄꯥꯏꯒꯤ 100ꯔꯛꯁꯨꯕ ꯃꯄꯣꯛ ꯀꯨꯝꯑꯣꯟ ꯊꯧꯔꯝꯒ ꯃꯔꯤ ꯂꯩꯅꯅ ꯉꯔꯥꯡ ꯊꯝꯕꯥꯜ ꯁꯪꯂꯦꯟꯗ ꯄꯥꯡꯊꯣꯛꯈꯤꯕ ꯒꯨꯗ ꯒꯚꯔꯅꯦꯟꯁ ꯗꯦꯒ ꯃꯔꯤ ꯂꯩꯅꯅ ꯃꯍꯥꯛꯅ ꯐꯣꯡꯗꯣꯛꯈꯤꯕꯅꯤ꯫ ꯆꯤꯐ ꯃꯤꯅꯤꯁꯇꯔꯅ ꯃꯈꯥ ꯇꯥꯅ ꯍꯥꯏꯈꯤꯕꯗ, ꯂꯩꯕꯥꯛ ꯀꯟꯒꯦ ꯍꯥꯏꯕꯒꯤ ꯃꯍꯨꯠꯇ ꯂꯩꯉꯥꯛ ꯊꯨꯒꯥꯏꯅꯕ ꯃꯥꯡꯗ ꯊꯝꯂꯒ ꯆꯠꯊꯔꯛꯂꯤꯕ ꯄꯣꯂꯤꯇꯤꯛꯁ ꯑꯗꯨꯗꯤ ꯌꯥꯝꯅ ꯍꯟꯊꯕ ꯊꯥꯛꯀꯤ ꯄꯣꯂꯤꯇꯤꯛꯁꯅꯤ꯫ ꯃꯤꯌꯥꯝꯗ ꯑꯔꯥꯟꯕ ꯄ꯭ꯔꯣꯄꯦꯒꯥꯟꯗꯥ ꯀꯌꯥ ꯁꯟꯗꯣꯛꯂꯒ ꯄꯥꯜꯂꯤꯕ ꯂꯩꯉꯥꯛ ꯑꯁꯤꯕꯨ ꯂꯥꯟꯅ ꯎꯍꯟꯅꯅꯕ ꯂꯥꯂꯣꯡ ꯀꯌꯥ ꯂꯦꯞꯇꯅ ꯆꯠꯊꯔꯛꯂꯤ꯫ ꯃꯔꯥꯜ ꯁꯤꯒꯦ ꯍꯥꯏꯔꯕꯁꯨ ꯌꯨꯝꯐꯝ ꯌꯥꯎꯕ ꯋꯥꯐꯝꯗ ꯃꯔꯥꯜ ꯁꯤꯕꯤꯌꯨ꯫ ꯌꯨꯝꯐꯝ ꯌꯥꯎꯗꯅ ꯃꯔꯥꯜ ꯁꯤꯕꯅꯗꯤ ꯀꯨꯏꯅ ꯆꯠꯂꯣꯏ꯫ ꯃꯗꯨꯒꯤ ꯊꯛꯇ ꯀꯨꯝꯊꯔꯒ ꯕꯤꯖꯦꯄꯤꯅ ꯀꯩꯗꯧꯅꯨꯡꯗ ꯄꯣꯂꯤꯇꯤꯛꯁ ꯇꯧꯔꯣꯏ꯫ ꯃꯅꯤꯄꯨꯔꯗ ꯕꯤꯖꯦꯄꯤꯕꯨ ꯅꯨꯡꯁꯤꯕ ꯃꯤ ꯀꯌꯥ ꯂꯩ꯫ ꯑꯃꯅ ꯑꯃ ꯍꯥꯏꯖꯤꯟ, ꯑꯃꯗꯅ ꯑꯃ ꯍꯥꯏꯖꯤꯟ ꯇꯧꯔꯒ ꯑꯄꯤꯁꯃꯦꯟ ꯄꯣꯂꯤꯇꯤꯛꯁ ꯁꯥꯟꯅꯔꯒ ꯇꯣꯈꯥꯏ ꯇꯣꯈꯥꯏ ꯁꯦꯁꯟ ꯇꯧꯕꯗꯨꯅꯗꯤ ꯃꯇꯝ ꯀꯨꯏꯅ ꯆꯠꯂꯣꯏ꯫ ꯄꯥꯋꯔ ꯈꯛꯇ ꯃꯤꯀꯥꯗꯨꯅ ꯄꯣꯂꯤꯇꯤꯛꯁ ꯇꯧꯒꯗꯕ ꯄꯥꯔꯇꯤꯗꯤ BJPꯗꯤ ꯅꯠꯇꯦ꯫ BJPꯗꯤ ꯅꯦꯁꯟ ꯐꯥꯔꯁ ꯍꯥꯏꯕ ꯋꯥꯈꯜꯂꯣꯟꯗ ꯌꯨꯝꯐꯝ ꯑꯣꯏꯔꯒ ꯁꯦꯝꯈꯤꯕ ꯄꯥꯔꯇꯤꯅꯤ꯫ BJP ꯂꯩꯔꯤꯉꯩꯗ ꯃꯅꯤꯄꯨꯔ ꯊꯨꯒꯥꯏꯕ ꯀꯅꯥꯒꯤꯁꯨ ꯃꯇꯤꯛ ꯅꯠꯇꯦ꯫ ꯉꯁꯤ ꯃꯅꯤꯄꯨꯔꯒꯤ ꯃꯤꯌꯥꯝꯅ ꯈꯝ ꯊꯦꯡꯅ ꯋꯥꯅꯔꯤꯕ ꯑꯁꯤ ꯀꯅꯥꯅꯅꯣ, ꯀꯅꯥꯅ ꯆꯨꯔꯝꯕ ꯃꯩꯅꯣ ꯉꯁꯤ ꯃꯩ ꯍꯧꯅ ꯆꯥꯛꯂꯤꯕꯁꯤ ꯑꯩꯈꯣꯏ ꯈꯪꯃꯤꯟꯅꯁꯤ꯫ ꯃꯇꯝ ꯑꯗꯨꯒꯤ ꯀꯪꯒ꯭ꯔꯦꯁ ꯄꯥꯔꯇꯤꯒꯤ ꯂꯨꯆꯤꯡꯕꯁꯤꯡꯅ ꯃ꯭ꯌꯥꯟꯃꯥꯔ ꯂꯥꯜꯍꯧꯕꯁꯤꯡ ꯑꯗꯨꯕꯨ ꯔꯤꯀꯣꯒꯅꯤꯁꯟ ꯄꯤꯕꯒ ꯀꯔꯝꯕ ꯒ꯭ꯔꯥꯎꯟꯗ ꯁꯨ ꯇꯧꯔꯝꯂꯤꯕꯅꯣ ꯍꯥꯏꯅ ꯍꯪꯈꯤ꯫ ꯉꯁꯤ ꯑꯩꯈꯣꯏꯅ ꯐꯪꯂꯤꯕ ꯆꯩꯊꯦꯡ ꯑꯁꯤ ꯁꯨꯒꯤ ꯃꯔꯨꯝꯗ ꯋꯥꯈꯜꯂꯣꯟ ꯃꯥꯟꯅꯕ ꯃꯈꯣꯏ ꯃꯁꯦꯜ ꯄꯨꯟꯁꯤꯟꯅꯗꯨꯅ ꯃꯅꯤꯄꯨꯔꯗ ꯏꯔꯥꯡ ꯊꯣꯛꯍꯜꯂꯛꯄꯅꯤ ꯍꯥꯏꯕꯁꯤ ꯍꯦꯛꯇꯣꯛꯄ ꯌꯥꯗ꯭ꯔꯕ ꯋꯥꯐꯝꯅꯤ꯫ ꯁꯨꯒꯤ ꯃꯤꯡꯗ ꯄꯨꯝꯅꯃꯛ ꯑꯌꯥꯕ ꯄꯤꯊꯣꯛꯂꯝꯂꯒ ꯍꯧꯖꯤꯛ ꯃꯩ ꯍꯧꯅ ꯆꯥꯛꯂꯛꯂꯕ ꯃꯇꯝ ꯑꯁꯤꯗꯅ BJPꯗ ꯃꯔꯥꯜ ꯁꯤꯔꯤ꯫ ꯃꯈꯣꯏꯅ ꯇꯧꯔꯝꯕ ꯑꯔꯥꯟꯕꯁꯤꯡ ꯑꯗꯨ ꯇꯨꯡꯗ ꯁꯣꯏꯔꯛꯄ ꯇꯥꯔꯦ ꯍꯥꯏꯗꯨꯅ ꯔꯤꯚ꯭ꯌꯨ ꯇꯧꯔꯨꯕꯗꯒꯤ ꯏꯔꯥꯡ ꯑꯁꯤ ꯍꯧꯔꯛꯈꯤꯕꯅꯤ꯫ ꯑꯁꯣꯏꯕꯁꯤꯡ ꯑꯗꯨ ꯊꯣꯛꯂꯛꯂꯒꯅꯤ ꯍꯥꯏꯕꯗꯒꯤ ꯃꯈꯣꯏ ꯃꯁꯦꯜ ꯄꯨꯟꯁꯤꯟꯅꯗꯨꯅ ꯏꯁꯨ ꯑꯗꯨ ꯗꯥꯏꯚꯔꯠ ꯇꯧꯅꯕ ꯀꯟꯅ ꯍꯣꯠꯅꯔꯤ꯫ ꯑꯗꯨꯕꯨ ꯅꯣꯡꯃ ꯅꯠꯇ꯭ꯔꯒꯅ ꯅꯣꯡꯃꯗꯤ ꯑꯆꯨꯝ ꯑꯔꯥꯟ ꯃꯤꯌꯥꯝꯅ ꯁꯣꯏꯗꯅ ꯈꯪꯅꯔꯛꯈꯤꯒꯅꯤ ꯍꯥꯏꯈꯤ ꯍꯥꯏꯅꯁꯨ ꯄꯥꯎꯁꯤꯗ ꯃꯈꯥ ꯇꯥꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯒꯨꯖꯔꯥꯠ ꯄꯨꯂꯤꯁꯇ ꯑꯦꯇꯦꯛ ꯇꯧꯕꯒꯤ ꯀꯪꯒ꯭ꯔꯦꯁ MLA ꯌꯥꯎꯅ 21 ꯐꯥꯔꯦ꯫ ꯗꯤꯁꯦꯝꯕꯔ 16ꯇ ꯒꯨꯋꯥꯍꯥꯇꯤ ꯄꯇꯟ ꯗꯤꯁꯇ꯭ꯔꯤꯛꯇ ꯂꯩꯕ ꯌꯨꯅꯤꯚꯔꯁꯤꯇꯤ ꯑꯃꯗ ꯆꯪꯁꯤꯟꯈꯤꯕ ꯈꯣꯡꯖꯪ ꯃꯅꯨꯡꯗ ꯄꯨꯂꯤꯁꯀꯤ ꯃꯤꯑꯣꯏꯁꯤꯡꯗ ꯑꯦꯇꯦꯛ ꯇꯧꯈꯤꯕꯒ ꯃꯔꯤ ꯂꯩꯅꯅ ꯉꯁꯤ ꯀꯪꯒ꯭ꯔꯦꯁ MLA KB Patel ꯑꯃꯁꯨꯡ ꯑꯇꯣꯞꯄ 20 ꯐꯥꯔꯦ ꯍꯥꯏꯅ ꯑꯣꯐꯤꯁꯤꯌꯦꯜꯁꯤꯡꯅ ꯐꯣꯡꯗꯣꯛꯈ꯭ꯔꯦ꯫ ꯑꯃꯔꯣꯝꯗꯅ ꯑꯔꯥꯀꯥꯟ ꯑꯥꯔꯃꯤ ꯑꯃꯗꯤ ꯕꯪꯒ꯭ꯂꯥꯗꯦꯁ ꯑꯥꯔꯃꯤꯒꯤ ꯃꯔꯛꯇ ꯋꯥꯔꯤ ꯁꯥꯟꯅꯔꯤ꯫ ꯃ꯭ꯌꯥꯟꯃꯥꯔꯒꯤ ꯔꯥꯈꯥꯏꯟ ꯁ꯭ꯇꯦꯠꯇ ꯑꯣꯄꯔꯦꯠ ꯇꯧꯔꯤꯕ ꯔꯤꯕꯦꯜ ꯑꯔꯥꯀꯥꯟ ꯑꯥꯔꯃꯤ ꯑꯃꯗꯤ ꯕꯪꯒ꯭ꯂꯥꯗꯦꯁ ꯑꯥꯔꯃꯤꯒꯤ ꯃꯔꯛꯇ ꯋꯥꯔꯤ ꯁꯥꯟꯅꯗꯨꯅ ꯔꯣꯍꯤꯡꯒ꯭ꯌꯥ ꯔꯤꯐ꯭ꯌꯨꯖꯤꯁꯤꯡꯒꯤ ꯁꯦꯐ ꯖꯣꯟ ꯑꯃ ꯊꯝꯕ ꯑꯃꯗꯤ ꯃꯁꯤꯒꯤ ꯈꯨꯠꯂꯪ ꯂꯃꯟ ꯑꯣꯏꯅ ꯔꯤꯕꯦꯜꯁꯤꯡꯒꯤ ꯃꯔꯨꯑꯣꯏꯕ ꯁꯄ꯭ꯂꯥꯏ ꯂꯥꯏꯟ ꯍꯥꯡꯗꯣꯛꯇꯨꯅ ꯊꯝꯕ ꯌꯥꯍꯟꯅꯕꯒꯤ ꯃꯇꯥꯡꯗ ꯋꯥꯔꯤ ꯁꯥꯟꯅꯈ꯭ꯔꯦ ꯍꯥꯏꯅ ꯃꯤꯗꯤꯌꯥ ꯔꯤꯄꯣꯔꯠꯀꯤ ꯋꯥꯔꯣꯜ ꯃꯇꯨꯡ ꯏꯟꯅ ꯐꯣꯡꯗꯣꯛꯂꯤ꯫ ꯑꯦꯟ ꯇꯥꯎꯟꯗ ꯑꯀꯟꯕ ꯃꯑꯣꯡꯗ ꯈꯨꯠ ꯊꯣꯛꯅꯕꯒꯤ ꯊꯧꯗꯣꯛ ꯆꯠꯊꯈ꯭ꯔꯕ ꯃꯇꯨꯡ ꯇꯥꯔꯛꯄꯗ ꯃ꯭ꯌꯥꯟꯃꯥꯔ ꯑꯥꯔꯃꯤꯒꯤ Western Military District Headquarters capture ꯇꯧꯕ ꯉꯝꯈꯤꯕꯒ ꯂꯣꯏꯅꯅ ꯑꯔꯥꯀꯥꯟ ꯑꯥꯔꯃꯤꯅ ꯃꯈꯣꯏꯒꯤ ꯂꯥꯟꯐꯝꯗ ꯊꯝꯂꯛꯈꯤꯕ ꯑꯣꯕꯖꯦꯛꯇꯤꯚ ꯑꯗꯨ ꯆꯞ ꯆꯥꯅ ꯃꯥꯏ ꯄꯥꯛꯅ ꯄꯥꯡꯊꯣꯛꯄ ꯉꯝꯈ꯭ꯔꯦ꯫ ꯑꯔꯥꯀꯥꯟ ꯑꯥꯔꯃꯤꯅ ꯆꯠꯊꯈꯤꯕ ꯑꯣꯄꯔꯦꯁꯟ ꯑꯗꯨꯗ ꯑꯦꯟꯗ ꯕꯦꯁ ꯇꯧꯗꯨꯅ ꯂꯩꯔꯝꯕ ꯃ꯭ꯌꯥꯟꯃꯥꯔ ꯑꯥꯔꯃꯤꯒꯤ ꯕ꯭ꯔꯤꯒꯦꯗꯤꯌꯔ ꯖꯦꯅꯔꯦꯜ ꯊꯥꯋꯨꯡ ꯇꯨꯟ ꯑꯃꯗꯤ ꯕ꯭ꯔꯤꯒꯦꯗꯤꯌꯔ ꯖꯦꯅꯔꯦꯜ ꯀꯥꯌꯥꯎꯠ ꯀꯥꯌꯥꯎꯠ ꯊꯥꯟꯕꯨ ꯐꯥꯕ ꯉꯝꯈ꯭ꯔꯕꯅꯤ꯫ ꯕꯪꯒ꯭ꯂꯥꯗꯦꯁ ꯑꯥꯔꯃꯤꯒꯤ ꯔꯥꯃꯨ ꯍꯦꯗꯀ꯭ꯋꯥꯔꯇꯔꯁ 10ꯁꯨꯕ ꯏꯟꯐꯦꯟꯇ꯭ꯔꯤ ꯗꯤꯕꯤꯖꯟꯒꯤ ꯁꯦꯅꯤꯌꯔ ꯑꯣꯐꯤꯁꯤꯌꯦꯜꯁꯤꯡꯅ ꯑꯔꯥꯀꯥꯟ ꯑꯥꯔꯃꯤꯒꯤ ꯔꯤꯄ꯭ꯔꯖꯦꯟꯇꯦꯇꯤꯚꯁꯤꯡꯒ ꯀꯣꯟꯇꯦꯛ ꯇꯧꯅꯗꯨꯅ ꯋꯥꯔꯤ ꯁꯥꯟꯅꯔꯦ꯫ ꯑꯔꯥꯀꯥꯟ ꯑꯥꯔꯃꯤ ꯑꯁꯤ ꯃ꯭ꯌꯥꯟꯃꯥꯔꯒꯤ ꯈ꯭ꯋꯥꯏꯗꯒꯤ ꯆꯥꯎꯕ ꯏꯊꯅꯤꯛ ꯑꯥꯔꯝ ꯒ꯭ꯔꯨꯞ ꯑꯃ ꯑꯣꯏꯕꯒ ꯂꯣꯏꯅꯅ ꯊ꯭ꯔꯤ ꯕ꯭ꯔꯗꯔꯍꯨꯗ ꯑꯦꯂꯥꯌꯟꯁꯀꯤ ꯁꯛꯇꯤ ꯂꯩꯔꯕ ꯀꯟꯁꯇꯤꯇ꯭ꯌꯨꯑꯦꯟꯠ ꯑꯃ ꯍꯥꯏꯕꯗꯨ ꯑꯣꯏꯔꯦ꯫ ꯃꯈꯣꯏꯅ ꯔꯣꯍꯤꯡꯒ꯭ꯌꯥ ꯄꯣꯄꯨꯂꯦꯁꯟꯒꯤꯗꯃꯛꯇ ꯁꯦꯐ ꯖꯣꯟ ꯑꯃ ꯊꯝꯅꯕꯁꯨ ꯇꯛꯁꯤꯜꯂꯤ꯫ ꯔꯥꯃꯨ ꯍꯥꯏꯔꯤꯕ ꯃꯐꯝ ꯑꯁꯤ ꯕꯪꯒ꯭ꯂꯥꯗꯦꯁꯀꯤ ꯀꯣꯛꯁ ꯕꯖꯥꯔ ꯗꯤꯁꯇ꯭ꯔꯤꯛꯇ ꯂꯩꯕ ꯁꯕ ꯗꯤꯁꯇ꯭ꯔꯤꯛ ꯑꯃꯅꯤ ꯍꯥꯏꯅꯁꯨ ꯄꯥꯎ ꯑꯁꯤꯗ ꯃꯈꯥ ꯇꯥꯔꯤ꯫ ꯕꯪꯒ꯭ꯂꯥꯗꯦꯁ ꯃꯤꯂꯤꯇꯔꯤ ꯁꯣꯔꯁꯅ ꯐꯣꯡꯗꯣꯛꯄ ꯋꯥꯔꯣꯜꯒꯤ ꯃꯇꯨꯡ ꯏꯟꯅꯗꯤ ꯐꯤꯜꯗ ꯂꯦꯚꯦꯜꯒꯤ ꯀꯣꯟꯇꯦꯛ ꯑꯁꯤ ꯃꯔꯨꯑꯣꯏꯅ ꯊꯥꯏꯂꯦꯟ, ꯃ꯭ꯌꯥꯟꯃꯥꯔ, ꯕꯪꯒ꯭ꯂꯥꯗꯦꯁ, ꯆꯥꯏꯅꯥ, ꯂꯥꯑꯣꯁ ꯑꯃꯗꯤ ꯀꯝꯕꯣꯗꯤꯌꯥꯒꯤ ꯐꯣꯔꯦꯟ ꯃꯤꯅꯤꯁꯇ꯭ꯔꯤꯁꯤꯡꯒꯤ ꯃꯔꯛꯇ ꯗꯤꯁꯦꯝꯕꯔ 19ꯗ ꯕꯦꯡꯀꯣꯛꯇ ꯋꯥꯔꯤ ꯁꯥꯟꯅꯈ꯭ꯔꯕꯅꯤ ꯍꯥꯏꯅꯁꯨ ꯄꯥꯎ ꯑꯁꯤꯗ ꯃꯈꯥ ꯇꯥꯅ ꯔꯤꯄꯣꯔꯠ ꯇꯧꯔꯤ꯫ ꯑꯗꯨꯒ ꯇꯦꯟꯇꯛꯅ ꯁꯨꯝꯅ ꯃꯌꯥꯝꯗ ꯊꯝꯖꯔꯝꯒꯦ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯦ ꯍꯥꯏꯅ ꯆꯦꯅꯦꯜ ꯑꯁꯤꯒꯤ ꯃꯥꯏꯀꯩꯗꯒꯤ ꯃꯌꯥꯝꯒꯤ ꯃꯐꯝꯗ ꯃꯈꯥ ꯇꯥꯅ ꯊꯝꯖꯔꯤ꯫ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫